ꯄ꯭ꯂꯦꯟ ꯑꯁꯤꯅ ꯃꯤ 239 ꯄꯨꯔꯒ ꯑꯇꯤꯌꯥꯗ ꯄꯥꯏꯈꯠꯈ꯭ꯔꯕ ꯃꯇꯨꯡꯗ ꯃꯐꯝ ꯈꯪꯗꯅ ꯃꯥꯡꯈꯤꯔꯝꯃꯤ꯫ 2024ꯒꯤ ꯃꯥꯔꯆꯀꯤ ꯇꯥꯡ 8ꯗ ꯃꯥꯂꯦꯁꯤꯌꯥꯒꯤ ꯑꯦꯌꯔꯂꯥꯏꯟ ꯐ꯭ꯂꯥꯏꯠ ꯅꯝꯕꯔ MH370 ꯍꯥꯏꯔꯤꯕ ꯄ꯭ꯂꯦꯟ ꯑꯁꯤꯅ ꯀꯧꯂꯥ ꯂꯨꯝꯄꯨꯔꯗꯒꯤ ꯃꯤ 239 ꯄꯨꯔꯗꯨꯅ ꯆꯥꯏꯅꯥꯒꯤ ꯀꯦꯄꯤꯇꯦꯜ ꯕꯩꯖꯤꯡ ꯇꯝꯅ ꯆꯠꯂꯝꯃꯤ꯫ ꯑꯗꯨꯕꯨ ꯃꯤꯅꯤꯠ 39ꯒꯤ ꯃꯇꯨꯡꯗ ꯄ꯭ꯂꯦꯟ ꯑꯁꯤ ꯔꯦꯗꯥꯔꯗꯒꯤ ꯃꯥꯡꯈꯤꯔꯝꯃꯤ, ꯑꯗꯨꯒ ꯄ꯭ꯂꯦꯟ ꯑꯁꯤꯗ ꯌꯥꯎꯔꯤꯕ ꯀꯝꯃ꯭ꯌꯨꯅꯤꯀꯦꯁꯟ ꯗꯤꯚꯥꯏꯁꯁꯤꯡ ꯑꯗꯨ ꯂꯣꯏꯅ ꯂꯦꯞꯈꯤꯔꯝꯃꯤ꯫ ꯄ꯭ꯂꯦꯟ ꯑꯁꯤꯒꯤ ꯄꯥꯏꯂꯣꯠ ꯑꯗꯨꯅ ꯑꯔꯣꯏꯕꯒꯤ ꯑꯣꯏꯅ ꯋꯥꯍꯩ ꯈꯔ ꯍꯥꯏꯔꯝꯃꯤ, ꯃꯗꯨꯗꯤ "Good night, Malaysian 370"꯫ MH370 ꯍꯥꯏꯔꯤꯕ ꯄ꯭ꯂꯦꯟ ꯑꯁꯤꯅ ꯃꯐꯝ ꯈꯪꯗꯅ ꯃꯥꯡꯈ꯭ꯔꯕ ꯃꯇꯨꯡꯗ ꯏꯟꯚꯦꯁꯇꯤꯒꯦꯇꯔꯁꯤꯡ ꯑꯗꯨꯅ ꯈꯪꯕ ꯉꯝꯂꯝꯃꯤ ꯃꯗꯨꯗꯤ ꯄ꯭ꯂꯦꯟ ꯑꯁꯤꯅ ꯆꯠꯀꯗꯕ ꯂꯝꯕꯤ ꯑꯗꯨꯗꯒꯤ ꯅꯥꯊꯩꯔꯗꯨꯅ ꯑꯇꯣꯞꯄ ꯖꯒꯥ ꯑꯃꯗ ꯆꯠꯈ꯭ꯔꯦ꯫ ꯆꯍꯤ ꯀꯌꯥ ꯑꯃ ꯃꯐꯝ ꯈꯪꯗꯅ ꯃꯥꯡꯈ꯭ꯔꯕ ꯄ꯭ꯂꯦꯟ ꯑꯁꯤꯕꯨ ꯊꯤꯔꯕ ꯃꯇꯨꯡꯗ ꯄ꯭ꯂꯦꯟ ꯑꯁꯤꯒꯤ ꯑꯀꯥꯏꯕ ꯃꯆꯦꯠ ꯈꯔ ꯈꯛꯇꯃꯛ ꯐꯪꯕ ꯉꯝꯂꯝꯃꯤ꯫ ꯑꯀꯥꯏꯕ ꯃꯆꯦꯠꯁꯤꯡ ꯑꯗꯨ ꯏꯟꯗꯤꯌꯥꯟ ꯑꯣꯁꯤꯟꯒꯤ ꯁꯃꯨꯗ꯭ꯔ ꯃꯄꯥꯟꯗ ꯇꯥꯎꯈꯠꯂꯛꯑꯝꯃꯤ꯫ ꯃꯁꯤꯅ ꯇꯥꯛꯂꯤ ꯃꯗꯨꯗꯤ ꯃꯂꯦꯁꯤꯌꯥꯗꯒꯤ ꯕꯩꯖꯤꯡ ꯇꯥꯟꯅ ꯆꯠꯈꯤꯕ MH370 ꯍꯥꯏꯔꯤꯕ ꯄ꯭ꯂꯦꯟ ꯑꯁꯤ ꯏꯟꯗꯤꯌꯥꯟ ꯑꯣꯁꯤꯟꯗ ꯃꯐꯝ ꯈꯪꯗꯅ ꯃꯥꯡꯈꯤꯕꯅꯤ꯫ ꯑꯗꯨꯕꯨ ꯀꯔꯤ ꯃꯔꯝꯒꯤ ꯃꯂꯦꯁꯤꯌꯥꯗꯒꯤ ꯕꯩꯖꯤꯡ ꯇꯝꯅ ꯆꯠꯈꯤꯕ ꯄ꯭ꯂꯦꯟ ꯑꯁꯤꯅ ꯏꯟꯗꯤꯌꯥꯟ ꯑꯣꯁꯤꯟꯗ ꯂꯩꯔꯝꯂꯤꯕꯅꯣ, ꯑꯗꯨꯒ ꯄ꯭ꯂꯦꯟ ꯑꯁꯤꯗ ꯇꯁꯦꯡꯅ ꯀꯔꯤ ꯊꯧꯗꯣꯛ ꯊꯣꯛꯈꯤꯕꯅꯣ ꯍꯥꯏꯕꯗꯨꯗꯤ ꯉꯁꯤ ꯐꯥꯎꯕ ꯈꯪꯕ ꯉꯝꯗꯅ ꯂꯩꯔꯤ꯫